ꯅꯝꯗꯩ ꯃꯐꯝꯁꯦ ꯁꯤꯅꯤꯀꯣ ꯑꯗꯨꯒ ꯍꯧꯖꯤꯛ ꯅꯝꯅꯕ ꯃꯦꯆꯤꯟꯗꯨꯅ ꯁꯤꯗ ꯂꯩꯔꯦ ꯍꯥꯏꯗ꯭ꯔꯣꯂꯤꯛ ꯃꯦꯆꯤꯟꯅꯤ ꯁꯤꯗꯤ ꯌꯦꯡꯉꯨꯀꯣ ꯃꯦꯆꯤꯟꯁꯦ ꯕꯦꯂꯦꯟꯁ ꯌꯦꯡꯉꯛꯇꯣꯏꯅꯦ ꯕꯦꯂꯦꯟꯁ ꯌꯦꯡꯉ ꯃꯇꯨꯡꯗ ꯑꯩꯈꯣꯏ ꯃꯦꯆꯤꯟ ꯑꯅꯤꯁꯦ ꯍꯨꯠꯄ ꯌꯥꯏ ꯅꯠꯇ꯭ꯔꯒ ꯌꯥꯗꯦ ꯍꯥꯏꯗꯤ ꯁꯣꯝ ꯅꯥꯀꯟꯗ ꯔꯥꯏꯠ ꯁꯥꯏꯗꯇ ꯄꯝ ꯑꯃ ꯂꯩꯔꯦ ꯑꯗꯨꯒ ꯋꯥꯏꯅꯔꯣꯝ ꯁꯥꯏꯗꯇ ꯄꯝ ꯑꯃ ꯂꯩꯔꯦ ꯄꯝ ꯑꯅꯤꯁꯤ ꯃꯦꯆꯤꯟ ꯕꯦꯂꯦꯟꯁ ꯁꯦꯝꯃꯛꯀꯅꯤ ꯁꯦꯝꯃꯛꯄ ꯌꯥꯔꯕ ꯃꯇꯨꯡꯗ ꯕꯦꯂꯦꯟꯁ ꯑꯣꯏꯔꯕ ꯃꯇꯨꯡꯗ ꯑꯣꯀꯦ ꯍꯨꯠꯇꯣꯏꯅꯤꯀꯣ ꯑꯣꯀꯦ ꯍꯧꯖꯤꯛ ꯕꯦꯂꯦꯟꯁ ꯑꯣꯀꯦ ꯑꯣꯏꯔꯦꯀꯣ ꯍꯨꯠꯄ ꯍꯧꯔꯅꯤ ꯌꯦꯡꯁꯤ ꯃꯌꯥꯝ ꯃꯈꯥ ꯊꯥꯗꯈ꯭ꯔꯦ ꯍꯧꯖꯤꯛꯀꯤ ꯃꯈꯥ ꯍꯧꯖꯤꯛ ꯑꯩꯈꯣꯏ ꯁꯤꯒꯤ ꯍꯨꯠꯅꯅꯕ ꯃꯦꯆꯤꯟꯗꯨꯒꯤ ꯃꯥꯏ ꯃꯇꯣꯟ ꯍꯨꯠꯅꯅꯕ ꯒ꯭ꯔꯥꯏꯟꯗꯤꯡ ꯃꯦꯆꯤꯟꯗꯨꯅ ꯑꯩꯈꯣꯏ ꯃꯇꯦꯛꯇꯨꯅ ꯃꯃꯥꯡ ꯃꯌꯥꯗꯨꯅ ꯑꯩꯈꯣꯏ ꯍꯥꯞꯄꯤꯁꯦ ꯌꯥꯝ ꯁꯦꯡꯅ ꯍꯥꯏꯕꯗ ꯍꯥꯞꯄꯦ ꯍꯧꯖꯤꯛ ꯐꯤꯛꯁ ꯇꯧꯔꯅꯤ ꯇꯥꯏꯠ ꯇꯧꯔꯅꯤ ꯌꯦꯡꯁꯤꯀꯣ ಹಾಕ್ತಿದ್ದವ್ರೆ ಪೈಪ್ ಹಾಕ್ರೆ Sapani. Let's go.